ꯍꯧꯖꯤꯛꯇꯤ ꯆꯤꯟꯖꯥꯛꯇ ꯃꯤꯄꯥꯟ ꯇꯥꯡꯕꯒꯤ ꯊꯕꯛꯁꯦ ꯑꯩꯈꯣꯏ ꯏꯁꯥꯅ ꯊꯣꯛꯍꯟꯖꯕ ꯉꯥꯛꯇ ꯑꯣꯏꯔꯝꯃꯦ, ꯃꯨꯟꯅ ꯊꯤꯔꯨꯔꯀꯥꯟꯗ꯫ ꯑꯗꯨꯅ ꯑꯍꯥꯡꯕ ꯂꯝꯁꯦ ꯑꯝꯇ ꯊꯝꯗꯕ, ꯍꯣꯠꯅꯅꯤꯡꯕ ꯃꯤꯗꯗꯤ ꯂꯣꯏꯅ ꯍꯣꯠꯅꯕ ꯌꯥꯔꯦ꯫ ꯁꯤꯗꯩꯗ ꯌꯦꯡꯕꯤꯌꯨ, ꯏꯔꯤꯟ ꯇꯨꯔꯦꯟꯒꯤ ꯇꯣꯔꯕꯥꯟꯅꯤ꯫ ꯁꯤꯅ ꯋꯥꯡꯃ ꯑꯃꯅꯤ, ꯑꯁꯣꯝꯒꯤꯁꯤꯅ ꯋꯥꯡꯃ ꯑꯃꯅꯤ꯫ ꯁꯤ ꯍꯣꯠꯄꯨ ꯍꯣꯠꯅꯅꯤꯡꯉꯗꯤ ꯁꯤꯗꯩꯗ ꯍꯥꯔ ꯃꯔꯤꯛ ꯑꯝꯇ ꯈꯤꯛꯇ꯭ꯔꯕꯅꯤ, ꯄꯤꯌꯣꯔ ꯑꯣꯔꯒꯥꯅꯤꯛꯅꯤ꯫ ꯁꯨꯃꯥꯏꯅ ꯂꯝꯁꯦ ꯑꯃꯠꯇ ꯃꯥꯡꯍꯟꯗꯕ, ꯃꯍꯥꯎꯁꯨ ꯇꯣꯡꯉꯥꯜꯂꯦ꯫ ꯇꯣꯔꯕꯥꯟꯗ ꯊꯥꯕ ꯃꯍꯩ ꯃꯔꯣꯡ, ꯍꯋꯥꯏ ꯊꯔꯥꯛ, ꯍꯋꯥꯏ ꯃꯨꯕꯤ, ꯇꯤꯜꯍꯧ, ꯆꯅꯝ, ꯑꯂꯨ, ꯍꯪꯒꯥꯝ, ꯇꯣꯉꯥꯟ ꯇꯣꯉꯥꯟꯕ ꯃꯥꯅ ꯃꯥꯅ ꯅꯤꯡꯊꯝꯒꯤ ꯆꯨꯖꯥꯛ, ꯚꯦꯂꯦꯟꯗ꯭ꯔꯤ, ꯇꯣꯉꯥꯟ ꯇꯣꯉꯥꯟꯕ ꯚꯦꯔꯥꯏꯇꯤ, ꯒꯥꯖꯔ, ꯐꯗꯤꯒꯣꯝ, ꯁꯤꯗ ꯍꯧꯔꯤꯁꯤꯡꯁꯦ, ꯑꯃ ꯊꯥꯅꯔꯤꯁꯤꯡꯁꯦ, ꯍꯪꯒꯥꯝ ꯃꯨꯂꯥ, ꯀꯣꯕꯤ, ꯕ꯭ꯔꯣꯀꯣꯂꯤ, ꯂꯣꯏ ꯁꯨꯔꯦ ꯁꯤꯗ ꯊꯥꯔꯤꯁꯤꯡꯁꯦ꯫ ꯌꯦꯡꯕꯤꯌꯨ, ꯃꯇꯦꯛ ꯑꯃꯈꯛꯇꯅꯤ꯫ ꯖꯒꯥ ꯑꯁꯤ ꯄꯨꯡꯗꯣꯡꯕꯝ ꯑꯃꯗꯤ ꯅꯨꯡꯒꯣꯏ ꯂꯤꯇꯥꯟ ꯑꯅꯤꯒꯤ ꯂꯣꯟꯅꯐꯝꯗꯨꯅꯤ꯫ ꯑꯁꯣꯝꯗꯁꯨ ꯊꯥꯔꯤ, ꯌꯥꯝ ꯄꯥꯛ ꯁꯟꯅ꯫ ꯑꯁꯣꯝꯗꯁꯨ ꯃꯥꯏ ꯃꯥꯏꯒꯤ꯫ ꯍꯧꯖꯤꯛꯇꯤ ꯍꯥꯟꯅ ꯁꯣꯡꯗꯅ ꯂꯩꯔꯝꯃꯤꯁꯤꯡꯁꯦ ꯂꯣꯏꯅ ꯃꯁꯥ ꯃꯁꯥꯅ ꯂꯦꯕꯔ ꯑꯣꯏꯔꯒ ꯀꯣꯛꯊꯣꯛꯆꯔꯒ ꯂꯣꯏ ꯊꯥꯕ ꯍꯧꯔꯦ꯫ ꯁꯤꯅꯤ, ꯇꯟꯕꯨ ꯇꯟꯗ꯭ꯔꯗꯤ ꯂꯝꯁꯦ ꯐ꯭ꯔꯤꯗꯁꯨ ꯄꯤꯔꯕ, ꯏꯁꯥꯒꯤ ꯍꯥꯏꯕ ꯂꯩꯇꯦ꯫ ꯃꯤꯌꯥꯝꯅ ꯍꯣꯠꯅꯅꯤꯡꯉꯗꯤ ꯂꯣꯏ ꯌꯥꯔꯦ ꯌꯦꯡꯉꯨ꯫ ꯏꯁꯤꯡ ꯍꯥꯏꯔ ꯁꯤꯗꯒꯤ ꯑꯗꯨꯝ ꯆꯤꯡꯈꯠ ꯆꯤꯡꯈꯠꯇꯅ ꯑꯗꯨꯝ ꯍꯣꯠꯅꯔꯕ꯫ ꯑꯗ ꯍꯦꯟ ꯄꯝ ꯑꯃ ꯑꯁꯤꯗ ꯊꯥꯗꯔꯒ ꯅꯣꯡꯃ ꯅꯣꯡꯃꯒ ꯑꯗꯨꯝ ꯍꯣꯠꯅꯔꯁꯨ ꯌꯥꯔꯕ꯫ ꯇꯣꯔꯕꯥꯟꯐꯥꯎ ꯃꯥꯡꯍꯜꯂꯛꯇ꯭ꯔꯕꯅꯤ꯫ ꯁꯨꯝ ꯂꯩꯔ ꯁꯨꯝ ꯆꯥꯕꯗꯤ, ꯃꯄꯥꯟ ꯂꯝꯒꯤ ꯂꯩꯕꯗꯨꯗꯤ ꯀꯥꯏꯗꯒꯤ ꯌꯨꯔꯤꯌꯥ ꯇꯛꯈꯠꯇꯅ ꯍꯥꯞꯄ, ꯀꯦꯃꯤꯀꯦꯜ ꯌꯣꯝꯕ, ꯄꯣꯏꯖꯅꯁ ꯀꯥꯞꯄ ꯉꯥꯛꯇꯅꯤ꯫ ꯑꯗꯨꯅ ꯍꯛꯆꯥꯡꯗ ꯂꯥꯏꯅꯥ ꯇꯤꯟꯅꯥ ꯃꯌꯥꯝ ꯄꯣꯛꯏꯁꯤꯅꯤ꯫ ꯃꯅꯤꯄꯨꯔꯗ ꯍꯧꯖꯤꯛ ꯍꯧꯖꯤꯛ ꯅꯥꯅꯔꯤꯕ ꯂꯥꯏꯅꯥꯁꯤꯡꯁꯦ ꯑꯩꯈꯣꯏ ꯆꯤꯟꯖꯥꯛꯇꯤ ꯉꯥꯛꯇ ꯑꯣꯏ ꯂꯩꯔꯝꯃꯦꯕ, ꯃꯨꯟꯅ ꯊꯤꯔꯨꯀꯥꯟꯗ꯫ ꯏꯁꯥꯅ ꯆꯥꯒꯗꯕ ꯄꯣꯠꯁꯦ ꯏꯁꯥꯅ ꯄꯨꯊꯣꯛꯄꯒꯤ ꯋꯥꯛ ꯀꯜꯆꯔꯁꯦ ꯂꯣꯏꯅ ꯀꯥꯎꯅꯔꯦꯕ꯫ ꯁꯤꯅꯅꯦꯕ꯫ ꯑꯗꯨꯅ ꯌꯥꯔꯤꯈꯩꯗꯤ ꯏꯁꯥꯅ ꯆꯥꯒꯗꯕ ꯆꯍꯤ ꯆꯨꯞꯄ ꯑꯃꯒꯤ, ꯄꯨꯟꯁꯤ ꯆꯨꯞꯄ ꯌꯨꯝꯁꯦ, ꯄꯨꯟꯁꯤ ꯆꯨꯞꯄ ꯑꯃꯒꯤ ꯀ꯭ꯔꯣꯞꯁꯤꯡꯁꯦ ꯃꯊꯪ ꯃꯅꯥꯎ ꯅꯥꯏꯅ ꯁꯤꯖꯟ ꯅꯥꯏꯗꯅ triple cropping, integrated farming, organic farming, natural farming ꯍꯥꯏꯁꯦ ꯁꯨꯃꯥꯏꯅ ꯇꯧꯃꯤꯟꯅꯔꯁꯤ ꯍꯥꯏꯕ ꯋꯥꯈꯜꯂꯣꯟꯗꯨꯅꯤ ꯁꯤꯗꯩꯗ ꯃꯃꯤ ꯇꯥꯔꯤꯁꯦ꯫ ꯌꯦꯡꯕꯤꯌꯨ, ꯁꯤ ꯄꯨꯡꯗꯣꯡꯕꯝꯒꯤ ꯃꯅꯤꯡ ꯊꯪꯕ ꯇꯨꯔꯦꯟꯒꯤ ꯁꯔꯨꯛꯇꯅꯤ꯫ ꯑꯗꯨꯒ ꯍꯦꯛ ꯉꯝꯊꯪꯅꯕꯗ ꯂꯩꯔꯤꯕ, ꯇꯨꯔꯦꯟꯁꯤꯒ ꯍꯦꯛ ꯇꯥꯏꯅꯕꯗ ꯂꯩꯔꯤꯕꯁꯤꯅ ꯅꯨꯡꯒꯣꯏ ꯂꯤꯇꯥꯟꯒꯤ ꯑꯦꯔꯤꯌꯥꯗꯅꯤ꯫ ꯁꯨꯃꯥꯏꯅ ꯂꯝ ꯌꯥꯝ ꯍꯥꯡꯉꯤ ꯍꯧꯖꯤꯛ꯫ ꯁꯨꯕꯤꯅꯤꯡꯕ, ꯇꯧꯕꯤꯅꯤꯡꯕ ꯂꯩꯔꯒꯗꯤ ꯑꯍꯥꯡꯕ ꯂꯝꯁꯤꯡꯁꯦ ꯀꯨꯝꯁꯤꯗꯒꯤ ꯍꯦꯛꯇ ꯍꯧꯕꯤꯕ ꯌꯥꯏ, ꯃꯦꯟꯁꯤꯟꯕꯤꯔꯛꯄ꯫ ꯁꯤꯖꯟ ꯅꯥꯏꯗꯅ ꯑꯗꯨꯝ꯫ ꯑꯗꯩ ꯂꯧꯕꯨꯛ ꯂꯝꯍꯥꯡ ꯌꯥꯝꯅ ꯍꯦꯟꯅ ꯄꯥꯛ ꯆꯥꯎꯕꯁꯨ ꯃꯐꯝ ꯂꯩꯔꯤ꯫ ꯁꯤꯗꯤ ꯊꯥ ꯑꯃ, 5-6 ꯈꯛꯀꯤ ꯋꯥꯔꯤꯅꯤ꯫ ꯁꯤꯗꯤ ꯍꯥꯏꯗꯤ ꯁꯤꯖꯟ ꯅꯥꯏꯕꯅꯦꯕ ꯏꯁꯤꯡ ꯏꯆꯥꯎꯁꯦ꯫ ꯁꯤꯗꯤ ꯏꯁꯤꯡ ꯆꯥꯎꯔꯔꯣꯏ ꯅꯤꯡꯊꯝꯒꯤ ꯃꯇꯝꯅꯤꯅ꯫ ꯑꯗꯨꯅ ꯑꯍꯥꯡꯕ ꯊꯝꯃꯒꯨꯝꯁꯤ, ꯂꯐꯨꯒꯤ ꯑꯣꯏꯕ ꯌꯥꯏ, ꯑꯃꯒꯤ ꯑꯣꯏꯕ ꯌꯥꯏ, ꯃꯈꯜ ꯃꯊꯦꯜ ꯈꯨꯗꯤꯡꯃꯛ ꯂꯣꯏ ꯊꯥꯔꯁꯤ꯫ ꯑꯩꯈꯣꯏ ꯃꯐꯝꯁꯤꯗ ꯑꯩꯈꯣꯏ ꯐꯥꯔꯃꯔ ꯏꯌꯥꯝꯕ ꯑꯁꯤꯒ ꯅꯨꯡꯒꯣꯏ ꯂꯤꯇꯥꯟꯒꯤ ꯑꯣꯏꯅ ꯎꯅꯕ ꯂꯥꯛꯄꯅꯤ꯫ ꯑꯩꯈꯣꯏꯕꯨ ꯅꯨꯡꯁꯤꯕꯤꯗꯅ ꯑꯩꯈꯣꯏꯅꯁꯨ ꯀꯔꯤꯒꯨꯝꯕ ꯀꯥꯟꯗ ꯁꯞꯄꯣꯔꯠ ꯇꯧꯕ, ꯋꯥꯈꯜ ꯃꯥꯏꯟ ꯇꯧꯗꯅ ꯑꯩꯈꯣꯏꯅ ꯀꯔꯤꯒꯨꯝꯕ ꯀꯥꯟꯗ ꯉꯝꯖꯕꯗꯁꯨ ꯃꯇꯦꯡ ꯄꯥꯡꯖꯕ, ꯃꯈꯣꯏꯅꯁꯨ ꯏꯟꯁꯥꯡꯁꯦ ꯍꯦꯛꯄꯤꯔꯛꯇꯅ ꯑꯗꯨꯃꯥꯏꯅ ꯄꯤꯕꯤꯔꯛꯏ꯫ ꯌꯥꯝ ꯅꯨꯡꯉꯥꯏꯖꯩ꯫ ꯄꯨꯟꯁꯤ ꯅꯨꯡꯁꯥꯡꯕꯤꯌꯨ꯫ ꯅꯥꯗ ꯌꯦꯛꯇꯅ ꯑꯩꯈꯣꯏ ꯏꯆꯥ ꯏꯁꯨꯒꯤ ꯋꯥꯛ ꯀꯜꯆꯔ ꯁꯥꯒꯠꯇꯅ ꯆꯤꯟꯖꯥꯛ ꯃꯤꯄꯥꯟ ꯇꯥꯡꯗꯅꯕ ꯑꯩꯈꯣꯏꯒꯤ ꯑꯆꯧꯕ ꯗꯥꯏꯇ ꯂꯧꯕꯤꯕ ꯏꯌꯥꯝꯕꯅꯤ꯫ ꯌꯦꯡꯕꯤꯌꯨ꯫ ꯁꯤꯅ ꯀꯩꯅꯣꯅꯤ, ꯑꯩꯈꯣꯏꯒꯤ ꯃꯜꯆꯤꯡꯒ ꯇꯧꯔꯒ ꯊꯥꯕ ꯑꯩꯈꯣꯏꯒꯤ ꯆꯅꯝꯅꯤ꯫ ꯁꯣꯝꯒꯤꯁꯤꯁꯨ ꯌꯥꯝ ꯄꯥꯛ ꯁꯟꯅ ꯑꯗꯨꯝ ꯊꯥꯅꯅꯕ ꯄ꯭ꯂꯥꯟ ꯃꯌꯥꯝ ꯑꯃꯁꯨ ꯇꯧꯔꯤ, ꯊꯥꯁꯨ ꯊꯥꯔꯤ ꯍꯧꯖꯤꯛꯁꯨ꯫ ꯁꯣꯝꯒꯤꯁꯤꯅ ꯈꯥꯃꯦꯟ ꯄꯥꯔꯃꯁꯤꯀꯥꯗꯨꯅꯤ꯫ ꯁꯤꯗꯩꯗ ꯌꯦꯟ ꯉꯥꯅꯨ ꯑꯣꯛꯁꯨ ꯂꯣꯏꯁꯤꯜꯂꯛꯏꯕꯅꯤ ꯁꯤꯗꯩꯗ ꯁꯨꯃꯥꯏꯅ꯫ ꯁꯟꯊꯤ ꯑꯝꯇ ꯃꯥꯡꯍꯟꯅꯗ꯭ꯔꯦ ꯍꯧꯖꯤꯛꯇꯤ꯫ ꯃꯔꯣꯏ ꯅꯥꯀꯨꯞꯄꯤ ꯑꯣꯏꯕ ꯌꯥꯏ, ꯇꯤꯜꯍꯧ, ꯆꯅꯝ, ꯑꯂꯨ ꯂꯣꯏ ꯊꯥꯕꯗ ꯁꯤꯖꯤꯟꯅꯕ ꯌꯥꯔꯦ, ꯍꯥꯞꯄ ꯌꯥꯔꯦ꯫ ꯂꯝꯁꯤꯒꯤ ꯃꯇꯥꯏ ꯑꯣꯏꯕ ꯂꯝꯕꯤꯒꯤꯁꯤꯗꯅ ꯑꯩꯈꯣꯏꯒꯤ ꯃꯥꯏꯔꯣꯡꯕꯤꯅꯤ ꯊꯥꯔꯤꯁꯦ꯫ ꯉꯁꯤ ꯍꯧꯖꯤꯛ ꯍꯧꯖꯤꯛ ꯑꯩꯈꯣꯏꯒꯤ ꯇꯣꯔꯕꯣꯠꯅꯦ, ꯑꯗꯒꯤ ꯈꯣꯡꯗ꯭ꯔꯨꯝ, ꯃꯥꯏꯔꯦꯟ, ꯑꯗꯒꯤ ꯀꯩꯅꯣꯁꯨ ꯅꯔꯁꯔꯤꯁꯨ ꯁꯦꯝꯃꯤ꯫ ꯈꯣꯡꯗ꯭ꯔꯨꯝ, ꯇꯣꯔꯕꯣꯠ, ꯃꯥꯏꯔꯦꯟꯅꯆꯤꯡꯕ ꯃꯈꯜ ꯃꯊꯦꯜꯒꯤ ꯑꯩꯈꯣꯏ ꯅꯔꯁꯔꯤ ꯄ꯭ꯂꯥꯟꯁꯨ ꯇꯧꯔꯤ꯫ ꯌꯦꯡꯕꯤꯌꯨ, ꯌꯥꯝ ꯏꯁꯤꯡ ꯅꯨꯡꯁꯤꯠ ꯁꯦꯡꯅ꯫ ꯁꯤꯗ ꯅꯣꯡꯃꯥꯡꯈꯥ ꯄꯥꯝꯕꯤ ꯍꯧꯔꯤ ꯃꯔꯛ ꯊꯠꯅ, ꯁꯤ ꯍꯤꯗꯥꯛ꯫ ꯑꯗꯩ ꯁꯤ ꯆꯣꯔꯐꯣꯟ, ꯁꯤ ꯃꯇꯥꯏ ꯃꯇꯥꯏꯁꯤꯅ ꯎꯍꯩ ꯋꯥꯍꯩ, ꯍꯩ ꯔꯥ, ꯎꯄꯥꯜ ꯋꯥꯄꯥꯜ꯫ ꯌꯦꯡꯕꯤꯌꯨ ꯁꯤꯗꯩꯗ꯫ ꯍꯧꯖꯤꯛꯇꯤ ꯋꯥꯛ ꯀꯜꯆꯔ ꯐꯖꯅ ꯀꯟꯈꯠꯂꯛꯑꯦ ꯑꯩꯈꯣꯏ ꯃꯅꯤꯄꯨꯔꯒꯤ ꯏꯔꯝꯗꯝ ꯃꯅꯤꯄꯨꯔ ꯀꯪꯂꯩꯄꯥꯛꯁꯦ꯫ ꯑꯗꯨꯒ ꯁꯤꯗꯩꯗ ꯑꯣꯔꯒꯥꯅꯤꯛꯀꯤ ꯁꯟꯊꯤ ꯀꯝꯄꯣꯁ ꯂꯩꯔꯦ꯫ ꯑꯣꯔꯒꯥꯅꯤꯛꯇ ꯉꯥꯛꯇ ꯑꯩꯈꯣꯏ ꯁꯦꯝꯒꯠꯆꯕꯅꯤ꯫ ꯁꯤꯗ ꯍꯋꯥꯏ ꯊꯝꯄꯥꯛꯄꯤ ꯎꯁꯤꯗ ꯀꯥꯍꯜꯂꯒ ꯍꯦꯛꯀꯗꯧꯔꯤꯕꯅꯤ꯫ ꯌꯦꯡꯕꯤꯌꯨ ꯃꯌꯥꯝ꯫ ꯀꯝꯄꯣꯁ ꯍꯥꯞꯄꯤꯔꯣ, ꯗꯥ? ꯍꯣꯏ꯫ ꯗꯥꯒꯤ ꯃꯤꯡꯗꯣ ꯑꯝꯇ ꯍꯥꯏꯕꯤꯌꯨ꯫ ꯑꯩ ꯔꯥꯖꯃꯣꯍꯟ꯫ ꯔꯥꯖꯃꯣꯍꯟ꯫ ꯅꯨꯡꯒꯣꯏ ꯂꯤꯇꯥꯟ꯫ ꯂꯝꯂꯥꯏ ꯀꯦꯟꯗ꯭ꯔ꯫ ꯍꯣꯏ꯫ ꯁꯤꯅ ꯍꯪꯒꯥꯝꯅꯤ, ꯌꯦꯡꯕꯤꯌꯨ꯫ ꯑꯁꯪ ꯑꯃꯥꯟ ꯆꯥꯕꯁꯦ ꯐꯥꯏꯕꯔ ꯑꯣꯏꯕ, ꯍꯛꯆꯥꯡꯗꯁꯨ ꯌꯥꯝꯅ ꯑꯦꯟꯇꯤꯑꯣꯛꯁꯤꯗꯦꯟ ꯑꯣꯏꯕ ꯑꯗꯨꯒꯨꯝꯂꯕ ꯃꯈꯜꯒꯤ ꯃꯅꯥ ꯃꯁꯤꯡꯗꯨꯅꯤ꯫ ꯁꯨꯃꯥꯏꯅ ꯂꯣꯏꯅ ꯃꯤꯄꯨꯝ ꯈꯨꯗꯤꯡꯃꯛꯇ ꯄꯨꯊꯣꯛ ꯃꯇꯝꯗꯀꯣ, ꯊꯥꯎ ꯁꯨꯡꯕꯒꯤ, ꯆꯥꯅꯕꯒꯤ, ꯑꯩꯈꯣꯏ ꯇꯥꯃꯣꯅꯤ, ꯑꯩꯈꯣꯏ ꯇꯥꯃꯣ ꯀꯤꯁꯥꯟ ꯁꯪꯘ, ꯃꯅꯤꯄꯨꯔ ꯄ꯭ꯔꯥꯟꯇꯒꯤ ꯃꯍꯥꯃꯟꯇ꯭ꯔꯤꯅꯤ꯫ ꯁꯤ ꯂꯐꯨꯁꯦ ꯑꯩꯈꯣꯏ ꯏꯆꯤꯟ ꯏꯅꯥꯎꯁꯤꯡꯅ ꯄꯤꯕꯤꯔꯝꯕꯗꯨꯅꯤ꯫ ꯇꯣꯔꯕꯥꯟꯁꯦ ꯑꯃꯠꯇ ꯍꯥꯡꯍꯟꯗ꯭ꯔꯕꯅꯤ, ꯌꯦꯡꯕꯤꯌꯨ꯫ ꯒ꯭ꯔꯦꯅꯥꯏꯠ ꯍꯥꯏꯕ꯭ꯔꯥ ꯂꯐꯨꯗꯣ꯫ ꯁꯤꯗꯅ ꯑꯂꯨꯅꯤ ꯊꯥꯔꯤꯁꯦ꯫ ꯁ꯭ꯄ꯭ꯔꯤꯡꯀ꯭ꯂꯤꯡꯒ ꯇꯧꯔꯒ ꯀꯥꯞꯄꯤꯅꯤ꯫ ꯁꯤ ꯑꯂꯨ ꯉꯥꯛꯇꯅꯤ ꯁꯦ, ꯑꯥꯕꯧꯁꯦ꯫ ꯌꯦꯡꯕꯤꯌꯨ, ꯁꯤꯅ ꯂꯐꯨ꯫ ꯁꯨꯃꯥꯏꯅ ꯁꯨꯝ ꯃꯈꯜ ꯃꯊꯦꯜ ꯈꯨꯗꯤꯡꯃꯛꯁꯤꯡꯁꯦ ꯍꯣꯠꯅꯔꯕꯗꯕꯨ ꯑꯩꯈꯣꯏ ꯀꯩꯗꯧꯕꯒꯤ ꯏꯔꯝꯗꯝꯒꯤ ꯃꯤ ꯂꯥꯈ 30 ꯈꯔ ꯍꯦꯟꯅ ꯂꯩꯕꯁꯤꯒꯤ ꯃꯥꯏ ꯃꯥꯏ ꯃꯐꯝꯁꯤꯡꯁꯤ ꯄꯥꯛ ꯁꯟꯈ꯭ꯔꯕ? ꯁꯣꯝꯗ ꯌꯥꯝ ꯍꯥꯡꯉꯤ, ꯄꯥꯛ ꯆꯥꯎꯅ ꯍꯥꯡꯉꯤ꯫ ꯑꯥꯏꯗꯤꯌꯥ ꯂꯩꯃꯤꯟꯅꯗꯦ꯫ ꯁꯟ ꯊꯥꯗꯣꯛꯑꯒ ꯂꯣꯏ ꯂꯩꯅꯔꯤ꯫ ꯃꯁꯤ ꯁꯟ ꯐꯥꯖꯤꯜꯂꯁꯤ ꯍꯥꯏꯕꯒꯤ ꯋꯥꯔꯦꯞꯇꯤ ꯂꯧꯕ ꯍꯧꯔꯦ꯫ 2025 ꯆꯪꯉꯛꯄꯁꯤꯗꯒꯤ ꯃꯍꯩ ꯃꯔꯣꯡ ꯊꯥꯕ ꯍꯧꯔꯕꯅꯤꯅ ꯃꯊꯪ 2006ꯇꯩꯗꯤ ꯁꯟꯁꯦ ꯁꯨꯡꯊꯥ ꯊꯥꯗꯣꯛꯅꯔꯣꯏꯁꯤ꯫ ꯆꯔꯨ ꯃꯩ ꯊꯥꯗꯣꯛꯑꯒ ꯃꯩꯈꯦꯠ ꯃꯔꯨꯅ ꯃꯥꯡꯍꯜꯂꯤꯁꯤꯡꯁꯤ ꯃꯥꯡꯍꯜꯂꯔꯒꯨꯝꯁꯤ꯫ ꯃꯁꯔꯨꯝ ꯊꯥꯕ, ꯁꯟꯒꯤ ꯆꯥꯅꯅꯕ ꯆꯔꯨ, ꯑꯗꯨꯃꯥꯏꯅ, ꯑꯗꯒꯤ ꯅꯥꯄꯤ ꯊꯥꯅꯕ ꯁꯖꯤꯛ ꯅꯨꯡꯖꯤꯛ, ꯁꯨꯃꯥꯏꯅ ꯂꯣꯏ ꯍꯣꯠꯅꯔꯁꯤ꯫ ꯌꯦꯡꯕꯤꯌꯨ, ꯁꯨꯃꯥꯏꯅ ꯃꯍꯩ ꯃꯔꯣꯡ ꯄꯥꯜꯂꯛꯑꯕꯗꯤ ꯏꯆꯥ ꯏꯁꯨꯁꯤꯡꯕꯨ ꯂꯥꯏꯔꯤꯛ ꯂꯥꯏꯁꯨ ꯀꯟꯅ ꯄꯥꯎ ꯍꯥꯏꯔꯁꯨ ꯃꯁꯤꯅ ꯑꯗꯨꯝ ꯕꯦꯂꯦꯟꯁ ꯗꯥꯏꯠ ꯑꯣꯏꯕ ꯌꯥꯔꯦꯅꯦ꯫ ꯀꯩꯗꯧꯕꯒꯤ ꯃꯐꯝ ꯃꯔꯥꯡ ꯈꯪꯗꯕ ꯄꯣꯠ ꯆꯩ ꯄꯪꯂꯩ ꯂꯩꯔꯒ ꯄꯪꯆꯥ ꯆꯥꯗꯣꯏꯅꯣ? ꯌꯦꯡꯕꯤꯌꯨ, ꯁꯤꯗ ꯄꯥꯜꯂꯤꯕ ꯃꯌꯥꯝꯁꯦ꯫ ꯇꯣꯔꯕꯥꯟꯁꯦ ꯑꯃꯠꯇ, ꯁꯤꯗꯤ ꯏꯁꯤꯡ ꯆꯥꯎꯔꯁꯨ ꯊꯨꯝꯃꯁꯨ ꯁꯤꯗꯕꯅꯤ꯫ ꯌꯦꯡꯕꯤꯌꯨ꯫ ꯁꯤꯗꯩꯗ ꯑꯅꯧꯕ ꯀꯥꯡꯍꯨꯜ ꯈꯔ ꯍꯜꯂꯤ꯫ ꯁꯤꯗꯩꯗ ꯇꯣꯔꯕꯣꯠꯀꯨꯝꯕ, ꯈꯣꯡꯗ꯭ꯔꯨꯝꯒꯨꯝꯕ, ꯑꯗꯩ ꯇꯣꯉꯥꯟ ꯇꯣꯉꯥꯟꯕ ꯚꯦꯔꯥꯏꯇꯤ ꯁꯨꯝ ꯊꯥꯅꯅꯕ꯫ ꯌꯦꯡꯕꯤꯌꯨ ꯇꯨ꯫ ꯁꯤ ꯀꯥꯡꯍꯟ ꯈꯨꯂꯟ ꯍꯜꯂ ꯍꯜꯂꯒ ꯊꯥꯈꯤꯕꯅꯤ ꯁꯤꯒꯤ ꯂꯐꯨꯁꯦ꯫ ꯑꯗꯨꯒ ꯁꯤ ꯑꯍꯥꯡꯕꯁꯤꯁꯨ ꯂꯣꯏꯅ ꯅꯥꯄꯤ ꯐꯥꯟꯇꯣꯛꯑꯒ ꯇꯧꯒꯥꯏꯔꯒ ꯁꯤꯗ ꯇꯣꯉꯥꯟ ꯇꯣꯉꯥꯟꯕ ꯚꯦꯔꯥꯏꯇꯤ, ꯊꯕꯤ ꯑꯣꯏꯕ ꯌꯥꯏ, ꯈꯣꯡꯗ꯭ꯔꯨꯝ ꯑꯣꯏꯕ ꯌꯥꯏ, ꯃꯥꯏꯔꯦꯟ ꯑꯣꯏꯕ ꯌꯥꯏ, ꯁꯤꯗ ꯊꯥꯖꯤꯜꯂꯛꯀꯗꯣꯏꯅꯤ꯫ A two Z formula ꯂꯣꯏ ꯂꯩꯖꯔꯦ, ꯃꯦꯀꯥꯅꯤꯖꯝ ꯂꯩꯖꯔꯦ꯫ ꯃꯅꯤꯄꯨꯔꯒꯤ ꯂꯩꯔꯤꯕ ꯄꯦꯗꯤ ꯂꯦꯟ ꯊꯥ 6-7 ꯍꯨꯟꯇꯣꯛꯏ, ꯂꯝꯂꯥꯏ ꯃꯥꯏꯀꯩꯗꯗꯤ ꯃꯔꯨꯑꯣꯏꯅ ꯏꯔꯤꯒꯦꯁꯟ ꯐꯦꯁꯤꯂꯤꯇꯤ ꯐꯪꯗꯕꯅ ꯃꯔꯝ ꯑꯣꯏꯗꯅ꯫ ꯏꯔꯤꯒꯦꯁꯟꯒꯤ ꯈꯣꯜꯂꯥꯎꯗ ꯃꯌꯥꯝ ꯄꯨꯟꯅ ꯑꯃꯨꯛꯇꯪ ꯁꯦꯟꯇꯔ ꯌꯧꯅꯕ ꯑꯩꯈꯣꯏꯒꯤ ꯑꯃꯨꯛꯇꯪ ꯈꯣꯜꯂꯥꯎ ꯑꯝꯇ ꯂꯥꯎꯃꯤꯟꯅꯁꯤ꯫ ꯂꯣꯏꯅꯅ ꯃꯔꯤ ꯂꯩꯅꯕ ꯆꯦ ꯆꯥꯡꯗꯤ, ꯗꯣꯀꯨꯃꯦꯟꯗꯤ ꯃꯃꯥꯡꯒꯤ ꯁꯔꯀꯥꯔ ꯆꯍꯤ 15ꯒꯤ ꯄꯥꯕꯨꯡ ꯏꯕꯣꯕꯤꯒꯤ ꯃꯇꯝꯗꯒꯤ ꯄꯤꯁꯟꯖꯈꯤꯕ ꯂꯩꯔꯦ꯫ ꯑꯩꯈꯣꯏ ꯈꯨꯜ ꯀꯃꯤꯇꯤ ꯃꯥꯏ ꯄꯥꯛꯄꯤ ꯀ꯭ꯂꯕꯀꯤ ꯑꯄꯨꯟꯕ ꯑꯦꯄꯦꯛꯁ ꯕꯣꯗꯤ ꯇꯝꯅꯥꯗꯣꯅ꯫ ꯑꯗꯨ ꯉꯁꯤꯐꯥꯎꯗ ꯔꯥꯖꯅꯤꯇꯤꯒꯤ ꯀꯩꯅꯣꯝꯇꯅ ꯄꯨꯔꯛꯄꯁꯨ ꯉꯝꯗꯦ꯫ ꯑꯩꯈꯣꯏꯒꯤ ꯃꯟꯇ꯭ꯔꯤ ꯑꯣꯏꯕꯤꯔꯝꯕ ꯃꯌꯥꯝ ꯑꯃꯅꯁꯨ, ꯑꯗꯣ ꯃꯤꯌꯥꯝꯒꯤ ꯏꯍꯧꯅ ILP issue ꯆꯠꯅꯕ ꯑꯗꯨꯒꯨꯝꯅ ꯑꯩꯈꯣꯏꯒꯤ ꯃꯤꯌꯥꯝꯒꯤ ꯑꯣꯏꯕ ꯑꯄꯨꯟꯕꯒꯤ ꯄꯥꯡꯒꯜ ꯁꯛꯇꯤ ꯂꯧꯁꯤꯡ ꯒ꯭ꯌꯥꯟꯅ ꯑꯩꯈꯣꯏ ꯏꯊꯩ ꯂꯧꯈꯣꯡꯁꯦ ꯑꯃꯨꯛꯇꯪ ꯂꯧꯊꯃꯤꯟꯅꯗꯨꯅ ꯑꯩꯈꯣꯏ ꯀꯦꯟꯗ꯭ꯔꯁꯤꯗ ꯂꯩꯕ ꯑꯩꯈꯣꯏ ꯃꯤꯁꯤꯡ ꯃꯌꯥꯝꯁꯤꯒꯤ ꯆꯥꯅ ꯊꯛꯅꯕ ꯊꯨꯝ ꯅꯠꯇꯅ ꯑꯇꯩꯗꯤ ꯂꯣꯏꯅꯃꯛ ꯄꯥꯛ ꯆꯥꯎꯅ ꯂꯝꯂꯥꯏ ꯀꯦꯟꯗ꯭ꯔꯒꯤ ꯁꯦꯀꯦꯟ ꯂꯥꯔꯖꯦꯁ ꯂꯧ ꯄꯔꯤ 11,140ꯁꯤꯗꯩꯗ ꯑꯩꯈꯣꯏ ꯄꯨꯊꯣꯛꯃꯤꯟꯅꯕ ꯌꯥꯏ ꯍꯥꯏꯕꯗꯨꯅꯤ꯫ ꯃꯗꯨꯒꯤ ꯃꯦꯀꯥꯅꯤꯖꯝ A two Z ꯂꯣꯏ ꯂꯩ꯫ ꯊꯥꯖꯕꯤꯌꯨ, ꯊꯥꯕꯨ ꯊꯥꯖꯔꯕ ꯏꯁꯣꯔ ꯂꯩꯔꯕꯅꯤ, ꯊꯥꯖꯗ꯭ꯔꯕ ꯏꯁꯣꯔ ꯂꯩꯇꯦ꯫ ꯑꯗꯨꯒꯨꯝꯅ ꯇꯧꯅꯤꯡꯉꯤꯕ ꯊꯕꯛ ꯊꯧꯔꯝ ꯈꯨꯗꯤꯡꯃꯛꯁꯤꯡꯁꯦ ꯊꯥꯖꯕ ꯂꯩꯅꯔꯒꯗꯤ ꯂꯣꯏꯅ ꯃꯄꯨꯡ ꯐꯥꯍꯟꯕ ꯌꯥꯏ ꯍꯥꯏꯕ ꯋꯥꯐꯝꯁꯤ SIS Manipur ꯐꯥꯔꯃꯔꯒꯤ ꯃꯥꯏꯀꯩꯗꯒꯤ ꯄꯨꯝꯅꯃꯛꯀꯤ ꯄꯨꯛꯅꯤꯡꯕꯨ ꯆꯤꯡꯁꯤꯟꯖꯕ ꯂꯣꯏꯅꯅ ꯄꯨꯟꯅ ꯆꯪꯁꯤꯟꯃꯤꯟꯅꯁꯦ ꯍꯥꯏꯕ ꯋꯥꯈꯜꯂꯣꯟꯗꯨꯅꯤ ꯊꯝꯖꯔꯤꯕ ꯋꯥꯐꯝ ꯑꯁꯤ꯫